ꯍꯦꯜꯂꯣ ꯐ꯭ꯔꯦꯟꯁ, ꯌꯦꯡꯕꯤꯔꯣ, ꯇ꯭ꯔꯥꯏꯝꯐ ꯇꯥꯏꯒꯔ, ꯑꯅꯧꯕ ꯇ꯭ꯔꯥꯏꯝꯐ ꯇꯥꯏꯒꯔꯅꯤ꯫ ꯌꯦꯡꯕꯤꯔꯣ, ꯕ꯭ꯔꯥꯟ ꯅ꯭ꯌꯨ ꯍꯥꯏꯇꯥꯔꯦꯀꯣ, ꯑꯦꯂꯨꯃꯤꯅꯤꯌꯝꯒꯤ ꯄꯥꯔꯠ ꯍꯥꯏꯇꯥꯔꯦ ꯃꯁꯦ꯫ ꯁꯣꯋꯥ ꯐ꯭ꯔꯟꯠꯅꯤ, ꯕ꯭ꯔꯦꯝꯕꯣ ꯕ꯭ꯔꯦꯛꯁꯅꯤ ꯁꯤꯗꯅ꯫ ꯋꯦꯜ, ꯁ꯭ꯄꯣꯛꯇꯤ ꯑꯣꯏꯔꯒ it is ꯑꯦ, ꯀꯩ ꯍꯥꯏꯇꯥꯔꯦ, ꯇ꯭ꯌꯨꯕꯂꯦꯁ ꯇꯥꯌꯔ꯫ ꯌꯦꯡꯕꯤꯔꯣ, ꯑꯦꯛꯖꯣꯁꯁꯦ ꯃꯊꯛꯇ ꯀꯥꯞꯈꯠꯄꯤꯗꯣ, ꯉꯁꯥꯏ ꯑꯐ꯭ꯔꯤꯀꯥ ꯇ꯭ꯋꯤꯟꯗ ꯑꯩꯈꯣꯏ ꯌꯦꯡꯈꯤꯕ ꯑꯗꯨꯃꯥꯏꯅ꯫ ꯁꯤ ꯁꯨꯃꯥꯏꯅ ꯎꯏ ꯑꯣꯚꯔꯑꯣꯜ ꯑꯥꯎꯠꯂꯨꯛ꯫ ꯇꯥꯏꯒꯔꯒ ꯇ꯭ꯔꯥꯏꯗꯦꯟꯠꯀ ꯁꯨꯃꯥꯏꯅ ꯌꯦꯡꯃꯤꯟꯅꯕꯗ ꯁꯤ ꯂꯩꯔꯦ꯫ ꯀꯣꯝꯕꯤꯅꯦꯁꯟꯁꯦ ꯕ꯭ꯂꯦꯛ ꯑꯦꯟ ꯋꯥꯏꯠ ꯍꯥꯏꯇꯥꯔꯦ꯫ ꯐꯦꯔꯤꯡꯁꯦ ꯑꯩꯈꯣꯏ ꯋꯥꯏꯠ ꯍꯥꯏ, ꯇꯥꯏꯒꯔꯒꯤꯁꯦ ꯄꯤꯔꯦ꯫ ꯃꯥꯒꯤ ꯏꯟꯇꯔꯀꯨꯂꯔ, ꯃꯥꯁꯦ ꯇ꯭ꯔꯤꯄꯜ ꯁꯤꯂꯤꯟꯗꯔꯅꯤ, ꯕꯠ ꯏꯟꯇꯔꯀꯨꯂꯔꯁꯤ ꯂꯩꯔꯦ ꯁꯣꯝꯗ, ꯁꯣꯝꯗꯁꯨ꯫ ꯑꯗꯒꯤ ꯃꯥꯏ ꯂꯥꯏꯠ ꯑꯦꯛꯁꯇ꯭ꯔꯥ ꯑꯃꯁꯨ ꯍꯥꯞꯄꯤ ꯁꯤꯗ ꯁꯥꯏꯠꯇ꯫ LED signal indicator, big TFT screen, ꯌꯥꯝ ꯆꯥꯎꯈ꯭ꯔꯦ ꯃꯁꯤꯗꯤ, huge one, and transparent brake fluid reservoir, ꯁꯥꯔꯤ ꯒꯥꯔꯗ ꯑꯦꯁ ꯌꯨꯖꯨꯋꯦꯜ꯫ ꯁꯨꯃꯥꯏꯅ ꯊꯥꯞꯂꯞꯅ ꯌꯦꯡꯕꯗ ꯁꯤ ꯂꯩꯔꯦ꯫ ꯑꯗꯩ ꯃꯥꯒ ꯆꯥꯟꯅꯒꯗꯕ ꯄꯦꯅꯤꯌꯔ ꯁꯨꯃꯥꯏꯅ, ꯑꯗꯨꯒ ꯇ꯭ꯔꯥꯏꯝꯐ ꯇ꯭ꯔꯥꯏꯗꯦꯟꯠꯅ ꯁꯨꯃꯥꯏꯅ꯫ ꯌꯦꯡꯕꯤꯔꯣ, ꯑꯄꯥꯝꯕ ꯀꯔꯝꯕ ꯃꯊꯪ ꯑꯃꯨꯛ ꯔꯤꯚ꯭ꯌꯨ ꯇꯧꯖꯒꯦ ꯑꯗꯣ ꯍꯥꯏꯕꯤꯔꯛꯑꯣ꯫ ꯑꯣꯚꯔꯑꯣꯜ ꯃꯁꯤꯁꯨ ꯍ꯭ꯌꯨꯖ ꯂꯨꯀꯤꯡ ꯀꯩ ꯍꯥꯏꯇꯥꯔꯦ, ꯃꯅꯤꯡꯗꯒ ꯇ꯭ꯔꯥꯏꯝꯐꯀꯤ ꯕꯦꯖꯤꯡꯒ ꯍꯥꯞꯄꯤ꯫ LED ꯉꯥꯛꯇꯅꯦ ꯍꯧꯖꯤꯛꯀꯥꯟ ꯂꯥꯏꯠ ꯀꯩꯀꯥꯁꯦ, ꯀꯩꯁꯨ ꯌꯥꯝ ꯀꯟꯅ ꯂꯤꯛꯄ ꯍꯥꯏꯕꯗꯨ ꯂꯩꯇ꯭ꯔꯦ, ꯇꯥꯡꯉꯕꯅꯦ ꯒꯥꯔꯤꯁꯦ꯫ ꯁꯨꯃꯥꯏꯅ ꯌꯦꯡꯉꯨ, ꯋꯥꯡꯉꯤ ꯒꯥꯔꯤꯁꯦ꯫ ꯁꯣ thank you, ꯌꯦꯡꯕꯤꯔꯣ, ꯑꯇꯣꯞꯄꯁꯨ ꯍꯥꯏꯖꯔꯛꯀꯦ꯫